ꯄꯨꯝꯅꯃꯛꯄꯨ ꯈꯨꯔꯨꯝꯖꯔꯤ꯫ ꯉꯁꯤꯒꯤ ꯚꯤꯗꯤꯑꯣ ꯑꯁꯤꯗꯤ ꯌꯥꯝꯅ ꯏꯟꯇꯔꯦꯁꯇꯤꯡ ꯑꯣꯏꯒꯗꯕ, ꯈꯪꯖꯤꯟꯕꯗ ꯀꯥꯟꯅꯕ ꯁꯣꯏꯗꯅ ꯑꯣꯏꯒꯅꯤꯅ ꯈꯟꯖꯩ꯫ ꯃꯗꯨꯗꯤ ꯁꯣꯂꯔ ꯏꯀ꯭ꯂꯤꯞꯁ, ꯁꯨꯔ꯭ꯌ ꯒ꯭ꯔꯍꯟ ꯑꯃꯗꯤ ꯂꯨꯅꯔ ꯏꯀ꯭ꯂꯤꯞꯁ, ꯆꯥꯟ ꯒ꯭ꯔꯍꯟ ꯑꯁꯤꯒꯤ ꯃꯇꯥꯡꯗꯅꯤ꯫ ꯊꯥꯏꯅꯗꯒꯤ ꯃꯁꯤꯒꯤ ꯃꯇꯥꯡꯁꯤꯗ ꯂꯥꯟꯅ ꯊꯥꯖꯅꯕ, ꯁꯨꯄꯔꯁꯇꯤꯁꯟ, ꯑꯟꯙꯕꯤꯁ꯭ꯋꯥꯁ ꯍꯥꯏꯕ ꯇꯥꯔꯦ, ꯀꯌꯥ ꯑꯃ ꯂꯩꯔꯤ꯫ ꯍꯥꯏꯅꯩ, ꯀꯅꯥꯒꯨꯝꯕ ꯈꯔꯅ ꯁꯣꯂꯔ ꯏꯀ꯭ꯂꯤꯞꯁ ꯇꯧꯔꯤꯉꯩ ꯃꯇꯝꯗ ꯌꯨꯝꯗꯒꯤ ꯃꯄꯥꯟ ꯊꯣꯛꯀꯅꯨ, ꯀꯩꯒꯨꯝꯕ ꯊꯣꯛꯂꯒꯁꯨ ꯀꯨꯀꯟ ꯃꯅꯥꯅꯆꯤꯡꯕ ꯎꯞꯄꯒ ꯊꯣꯛꯎ ꯀꯥꯏꯅ ꯍꯥꯏꯅꯕ꯫ ꯑꯗꯩ ꯀꯅꯥꯒꯨꯝꯕ ꯈꯔꯅ ꯑꯃꯨꯛ ꯀꯩꯝꯇ ꯆꯥ ꯊꯛꯀꯅꯨ, ꯑꯗꯒꯤ ꯄ꯭ꯔꯦꯌꯔ ꯇꯧꯕ, ꯂꯥꯏ ꯈꯨꯔꯨꯝꯕꯅꯆꯤꯡꯕ ꯇꯧꯒꯅꯨ, ꯐꯠꯇꯦ ꯀꯥꯏꯅ꯫ ꯑꯗꯒꯤ ꯑꯅꯧꯕ ꯊꯕꯛ ꯇꯧꯕ ꯍꯧꯒꯦ ꯈꯜꯂꯒꯗꯤ ꯇꯧꯔꯨꯅꯨ, ꯃꯪꯒꯣꯜ ꯑꯣꯏꯔꯣꯏ ꯀꯥꯏꯅ ꯍꯦꯛ ꯍꯥꯏꯕ꯫ ꯑꯗꯒꯤ ꯇꯨꯝꯕ ꯐꯠꯇꯦ, ꯁꯨꯃꯥꯏꯅ ꯇꯧꯗꯅ ꯑꯇꯩ ꯃꯌꯥꯝ ꯑꯃꯁꯨ ꯍꯥꯏꯅꯕ ꯁꯣꯏꯗꯅ ꯑꯗꯨꯝ ꯇꯥꯕꯤꯔꯝꯂꯅꯤ꯫ ꯍꯟꯗꯛꯇ ꯏꯀꯨꯏ ꯀꯨꯏꯗꯅ ꯂꯥꯁ ꯃꯟꯊꯀꯤ ꯑꯣꯛꯇꯣꯕꯔ 25ꯇ ꯁꯣꯂꯔ ꯏꯀ꯭ꯂꯤꯞꯁ ꯑꯃ ꯊꯣꯛꯈꯤ, ꯂꯣꯏꯅꯅ ꯅꯕꯦꯝꯕꯔ 8ꯇ ꯑꯃꯨꯛ ꯂꯨꯅꯔ ꯏꯀ꯭ꯂꯤꯞꯁ ꯑꯃꯁꯨ ꯊꯣꯛꯈꯤ꯫ ꯉꯁꯤꯒꯤ ꯚꯤꯗꯤꯑꯣ ꯑꯁꯤꯗ ꯑꯁꯤꯒꯨꯝꯕ ꯏꯀ꯭ꯂꯤꯞꯁ ꯑꯁꯤ ꯀꯔꯤꯒꯤꯅꯣ, ꯀꯔꯝꯅ ꯊꯣꯛꯂꯤꯕꯅꯣ, ꯑꯗꯨꯒ ꯑꯁꯤꯒꯨꯝꯕ ꯑꯍꯜꯁꯤꯡꯅ ꯍꯥꯏꯅꯔꯤꯕ ꯃꯌꯥꯝ ꯑꯁꯤ ꯀꯌꯥꯝ ꯆꯨꯝꯕꯖꯥꯠꯅꯣ, ꯅꯠꯇ꯭ꯔꯒꯅ ꯄꯪꯍꯥꯏꯗ ꯍꯥꯏꯖꯟꯕ ꯖꯥꯠꯂꯥ, ꯂꯥꯟꯅ ꯊꯥꯖꯅꯕ꯭ꯔꯥ ꯍꯥꯏꯕꯅꯆꯤꯡꯕ ꯃꯌꯥꯝꯗꯨ ꯁꯥꯏꯟꯇꯤꯐꯤꯀꯦꯂꯤ ꯄꯨꯟꯅ ꯈꯪꯃꯤꯟꯅꯁꯤ꯫ ꯚꯤꯗꯤꯑꯣ ꯑꯁꯤ ꯈꯤꯇꯪꯗꯤ ꯁꯥꯡꯉꯕ ꯌꯥꯏ, ꯑꯗꯨꯕꯨ ꯃꯁꯤ ꯁꯣꯏꯗꯅ ꯏꯟꯐꯣꯔꯃꯦꯇꯤꯚ ꯑꯣꯏꯕ, ꯀꯥꯟꯅꯕ ꯑꯃꯗꯤ ꯑꯣꯏꯒꯅꯤꯅ ꯈꯟꯖꯩ꯫ ꯑꯗꯣꯝꯒꯤ ꯃꯃꯜ ꯌꯥꯝꯂꯕ ꯃꯇꯝ ꯑꯔꯦꯝꯕꯗ ꯃꯥꯡꯉꯣꯏꯗ꯭ꯔꯥꯅ ꯈꯟꯖꯩ꯫ ꯑꯗꯨꯅ ꯂꯣꯏꯕ ꯐꯥꯎꯗꯪ ꯌꯦꯡꯕꯤꯌꯨ, ꯃꯃꯨꯠ ꯇꯥꯅ ꯈꯪꯅꯕꯒꯤꯗꯃꯛ꯫ Solar eclipse happens when the moon's shadow falls somewhere on the surface of Earth. And a lunar eclipse is the opposite, when the Earth's shadow falls on the moon. ꯑꯗꯣꯝꯅ ꯑꯉꯥꯡ ꯑꯣꯏꯔꯤꯉꯩ ꯁ꯭ꯀꯨꯜꯗ ꯂꯥꯏꯔꯤꯛ ꯇꯝꯕꯤꯔꯛꯄ ꯃꯇꯝꯗ ꯁꯥꯏꯟꯁꯇ ꯁꯣꯏꯗꯅ ꯈꯪꯕꯤꯔꯝꯂꯅꯤ, ꯁꯣꯂꯔ ꯏꯀ꯭ꯂꯤꯞꯁ ꯑꯃꯗꯤ ꯂꯨꯅꯔ ꯏꯀ꯭ꯂꯤꯞꯁ ꯊꯣꯛꯄꯒꯤ ꯃꯔꯝ, ꯃꯥꯒꯤ ꯕꯦꯁꯤꯛ ꯗꯤꯐꯔꯦꯟꯁ꯫ ꯑꯗꯨꯕꯨ ꯐꯖꯅ ꯅꯩꯅꯗꯕ ꯍꯥꯏꯒꯗ꯭ꯔꯥ, ꯑꯅꯤꯁꯤꯒꯤ ꯃꯇꯥꯡꯗ ꯀꯟꯐ꯭ꯌꯨꯖꯟ ꯈꯔ ꯑꯃꯗꯤ ꯑꯗꯨꯝ ꯂꯩꯕꯤꯔꯝꯕ ꯌꯥꯏ꯫ ꯃꯌꯥꯝꯅ ꯍꯦꯟꯅ ꯑꯗꯨꯝ ꯈꯪꯕꯤꯔꯝꯂꯅꯤ, ꯃꯨꯟ, ꯊꯥ ꯑꯁꯤ ꯄ꯭ꯂꯥꯅꯦꯠ ꯑꯥꯔꯊ, ꯄ꯭ꯔꯤꯊꯤꯕꯤꯗ ꯀꯣꯏꯅ ꯎꯪꯉꯤ, ꯔꯤꯚꯣꯜꯚ ꯇꯧꯔꯒ ꯂꯩ꯫ ꯑꯗꯨꯒ ꯑꯥꯔꯊꯅ ꯑꯃꯨꯛ ꯁꯟ, ꯅꯨꯃꯤꯠꯀꯤ ꯑꯀꯣꯏꯕꯗ ꯀꯣꯏꯅ ꯎꯪꯗꯨꯅ ꯂꯩ꯫ ꯑꯗꯣ ꯅꯨꯃꯤꯠꯁꯤꯗꯤ ꯇꯨꯃꯤꯟꯅ ꯂꯦꯡꯗꯅ ꯁꯨꯝ ꯂꯩꯕ ꯖꯥꯠꯂꯥ? ꯅꯣ, ꯂꯩꯇꯦ꯫ ꯅꯨꯃꯤꯠꯁꯨ ꯇꯁꯦꯡꯅ ꯔꯤꯚꯣꯜꯚ ꯇꯧꯏ, ꯃꯤꯜꯀꯤ ꯋꯦ ꯒꯦꯂꯦꯛꯁꯤꯒꯤ ꯁꯦꯟꯇꯔ ꯃꯌꯥꯗ꯫ ꯏꯟꯐꯦꯛ, ꯅꯨꯃꯤꯠꯀ ꯂꯣꯏꯅꯅ ꯁꯣꯂꯔ ꯁꯤꯁꯇꯦꯝ ꯑꯄꯨꯟꯕꯁꯤ ꯃꯤꯜꯀꯤ ꯋꯦ ꯒꯦꯂꯦꯛꯁꯤꯒꯤ ꯑꯀꯣꯏꯕꯗ ꯔꯤꯚꯣꯜꯚ ꯇꯧꯏ, ꯀꯣꯏꯅ ꯆꯠꯂꯤ ꯃꯥꯒꯤ ꯃꯥꯒꯤ ꯑꯣꯔꯕꯤꯠꯇ꯫ ꯍꯧꯖꯤꯛ ꯑꯃꯨꯛ ꯃꯌꯥꯝꯒꯤ ꯋꯥꯈꯜꯗ ꯋꯥꯍꯪ ꯑꯃꯃꯨꯛ ꯂꯩꯔꯝꯂꯅꯤ, ꯃꯗꯨꯗꯤ ꯑꯩꯈꯣꯏꯒꯤ ꯑꯥꯔꯊ, ꯄ꯭ꯔꯤꯊꯤꯕꯤ ꯑꯁꯦ ꯅꯨꯃꯤꯠꯀꯤ ꯑꯀꯣꯏꯕꯗ ꯀꯣꯏꯅ ꯀꯣꯏꯅ ꯎꯪꯂꯒ ꯂꯩꯔꯤꯁꯤ ꯀꯔꯤꯒꯤꯅꯣꯅ꯫ ꯃꯁꯤꯒꯤ ꯃꯔꯝꯗꯤ ꯁꯣꯂꯔ ꯁꯤꯁꯇꯦꯝꯒꯤ ꯑꯄꯨꯟꯕ 99.8% ꯃꯥꯁ ꯑꯁꯤ ꯅꯨꯃꯤꯠ ꯈꯛꯇꯗ ꯌꯥꯎꯔꯤ꯫ ꯃꯥꯁ ꯍꯥꯏꯕꯗꯤ ꯌꯥꯝ ꯆꯝꯅ ꯍꯥꯏꯔꯕꯗ ꯑꯦꯅꯤ ꯑꯣꯕꯖꯦꯛ, ꯄꯣꯠꯁꯛ ꯑꯃꯕꯨ ꯁꯥꯕꯗ ꯌꯥꯎꯔꯤꯕ ꯃꯦꯇꯔ ꯅꯠꯇ꯭ꯔꯒ ꯁꯕꯁꯇꯦꯟꯁꯀꯤ ꯆꯥꯡ ꯆꯥꯡ ꯑꯗꯨꯅꯤ꯫ ꯃꯥꯒꯤ ꯌꯨꯅꯤꯠ ꯑꯁꯤꯅ ꯀꯤꯂꯣꯒ꯭ꯔꯥꯝꯅꯤ, kg꯫ ꯑꯁꯤꯒꯨꯝꯕ ꯃꯥꯁ ꯃꯌꯥꯝ ꯑꯃ ꯌꯥꯎꯕꯅ ꯃꯔꯝ ꯑꯣꯏꯔꯒ ꯅꯨꯃꯤꯠꯀꯤ ꯌꯥꯝꯅ ꯁ꯭ꯇꯔꯣꯡ ꯒ꯭ꯔꯦꯚꯤꯇꯦꯁꯅꯦꯜ ꯐꯣꯔꯁ ꯑꯃ ꯖꯦꯅꯦꯔꯦꯠ ꯇꯧꯏ꯫ ꯑꯗꯨꯅ ꯁꯣꯂꯔ ꯁꯤꯁꯇꯦꯝꯗ ꯂꯩꯔꯤꯕ ꯑꯇꯩ ꯄ꯭ꯂꯥꯅꯦꯠꯁꯤꯡꯁꯨ ꯅꯨꯃꯤꯠꯅ ꯃꯉꯣꯟꯂꯣꯝꯗ ꯆꯤꯡꯁꯤꯜꯂꯤ꯫ ꯑꯗꯨꯕꯨ ꯑꯁꯤꯒꯨꯝꯕ ꯐꯣꯔꯁ ꯑꯁꯤꯅ ꯃꯔꯝ ꯑꯣꯏꯔꯒ ꯑꯥꯔꯊꯁꯤ ꯅꯨꯃꯤꯠꯇ ꯄꯥꯏꯁꯤꯟꯗꯨꯅ ꯊꯦꯡꯖꯤꯟꯗ꯭ꯔꯤꯕꯁꯤꯅ ꯀꯔꯤꯒꯤꯅꯣ ꯍꯥꯏꯕꯁꯤꯅꯤ꯫ ꯃꯁꯤꯒꯤ ꯃꯔꯝꯗꯤ ꯑꯥꯔꯊꯀꯤ ꯃꯁꯥꯒꯤ ꯁ꯭ꯄꯤꯗ ꯂꯩꯖꯔꯤ, ꯂꯣꯏꯅꯅ ꯃꯁꯤꯒꯤ ꯁ꯭ꯄꯤꯗ ꯑꯁꯤ ꯁꯥꯏꯗꯋꯦꯁ ꯑꯣꯏ ꯁꯟꯒ ꯀꯝꯄꯤꯌꯔ ꯇꯧꯕ ꯃꯇꯝꯗ, ꯍꯥꯏꯕꯗꯤ ꯆꯞ ꯃꯥꯟꯅꯅ ꯄꯦꯔꯦꯂꯦꯜ ꯑꯣꯏꯅ ꯆꯠꯄ ꯃꯔꯝꯅ꯫ ꯑꯗꯨꯅ ꯁꯥꯏꯗꯋꯦꯁ ꯃꯣꯃꯦꯟꯇꯝ ꯑꯃ ꯐꯪꯉꯤ ꯑꯥꯔꯊꯇ꯫ ꯂꯣꯏꯅꯅ ꯃꯥꯒꯤ ꯁ꯭ꯄꯤꯗ ꯑꯁꯤ ꯌꯥꯝꯅ ꯌꯥꯡꯉꯤ, 67,000 ꯃꯥꯏꯜꯁ ꯄꯔ ꯑꯋꯥꯔ, ꯍꯥꯏꯗꯤ 30 ꯀꯤꯂꯣꯃꯤꯇꯔꯁ ꯄꯔ ꯁꯦꯀꯦꯟꯗ ꯎꯪꯉꯤ꯫ ꯑꯁꯤꯒꯨꯝꯕ ꯁꯥꯏꯗꯋꯦꯁ ꯃꯣꯃꯦꯟꯇꯝ ꯑꯁꯤꯅ ꯃꯔꯝ ꯑꯣꯏꯔꯒ ꯃꯈꯣꯏꯁꯤ ꯕꯦꯂꯦꯟꯁ ꯑꯣꯏꯅ ꯀꯩꯝꯇ ꯇꯧꯗꯅ ꯂꯩꯔꯤꯕꯅꯤ, ꯅꯠꯇ꯭ꯔꯒꯗꯤ ꯑꯥꯔꯊ ꯁꯟꯗ ꯀꯣꯂꯥꯏꯗ ꯇꯧꯔꯝꯒꯗꯕꯅꯤ꯫ ꯁꯨꯃꯥꯏꯅ ꯃꯥꯟꯅꯕ ꯃꯑꯣꯡꯗ ꯃꯤꯜꯀꯤ ꯋꯦ ꯒꯦꯂꯦꯛꯁꯤꯒꯤ ꯃꯌꯥꯏꯗ ꯁꯨꯄꯔ ꯃꯦꯁꯤꯚ ꯕ꯭ꯂꯦꯛ ꯍꯣꯜ ꯑꯃꯁꯨ ꯂꯩꯔꯤ꯫ ꯃꯥꯒꯤꯁꯨ ꯌꯥꯝꯅ ꯀꯜꯂꯕ ꯒ꯭ꯔꯦꯚꯤꯇꯦꯁꯅꯦꯜ ꯄꯨꯜ ꯂꯩꯔꯤ꯫ ꯁꯤꯅ ꯃꯔꯝ ꯑꯣꯏꯔꯒ ꯁꯟ ꯅꯨꯃꯤꯠꯁꯦ ꯀꯣꯏꯅ ꯀꯣꯏꯅ ꯎꯪꯗꯨꯅ ꯂꯩꯔꯤꯕꯅꯤ ꯃꯤꯜꯀꯤ ꯋꯦ ꯒꯦꯂꯦꯛꯁꯤꯒꯤ ꯑꯀꯣꯏꯕꯗ꯫ ꯕ꯭ꯂꯦꯛ ꯍꯣꯜꯒꯤ ꯃꯇꯥꯡꯁꯤꯗꯤ ꯑꯩꯅ ꯇꯣꯉꯥꯟꯕ ꯚꯤꯗꯤꯑꯣ ꯑꯃꯗ ꯑꯣꯏꯅ ꯅꯩꯅꯔꯁꯤ꯫ ꯍꯧꯖꯤꯛ ꯑꯃꯨꯛ ꯃꯌꯥꯝꯅ ꯍꯪꯅꯤꯡꯉꯝꯕ ꯌꯥꯏ, ꯃꯨꯟ ꯊꯥ ꯑꯁꯤ ꯄ꯭ꯔꯤꯊꯤꯕꯤꯒꯤ ꯑꯀꯣꯏꯕꯗ ꯎꯪꯂꯤꯁꯤ ꯀꯩꯒꯤꯅꯣ, ꯅꯨꯃꯤꯠꯀꯤ ꯑꯀꯣꯏꯕꯗꯗꯤ ꯎꯪꯗꯗꯅ? ꯇꯁꯦꯡꯕꯗꯤ ꯊꯥ ꯑꯁꯤ ꯄ꯭ꯔꯤꯊꯤꯕꯤꯒꯤ ꯑꯀꯣꯏꯕꯗ ꯈꯛ ꯎꯪꯕ ꯅꯠꯇꯦ, ꯃꯔꯝꯗꯤ ꯑꯥꯔꯊ ꯄ꯭ꯔꯤꯊꯤꯕꯤꯁꯦ ꯅꯨꯃꯤꯠꯀꯤ ꯑꯀꯣꯏꯕꯗ ꯀꯣꯏꯅ ꯎꯪꯂꯤꯕꯅꯤꯅ ꯊꯥ ꯑꯁꯤꯁꯨ ꯅꯨꯃꯤꯠꯀꯤ ꯑꯀꯣꯏꯕꯗꯁꯨ ꯎꯪꯂꯤꯕꯅꯤ꯫ ꯈꯦꯠꯅꯔꯤꯕ ꯍꯥꯏꯕꯕꯨ ꯃꯥꯒꯤ ꯑꯣꯔꯕꯤꯇꯦꯜ ꯄꯥꯔꯠ ꯑꯁꯤ ꯁ꯭ꯄꯥꯏꯔꯦꯜ ꯑꯣꯏꯕ ꯑꯁꯤꯗꯅꯤ꯫ ꯑꯗꯨꯅ ꯑꯁꯤꯒꯨꯝꯕ ꯀꯣꯏꯅ ꯀꯣꯏꯅ ꯎꯪꯕꯁꯤꯗ ꯀꯔꯤꯒꯨꯝꯕ ꯃꯇꯝꯗ ꯃꯈꯣꯏ ꯑꯍꯨꯝ, ꯑꯥꯔꯊ, ꯃꯨꯟ ꯑꯃꯗꯤ ꯁꯟ ꯑꯁꯤ ꯁ꯭ꯇ꯭ꯔꯦꯠ ꯂꯥꯏꯟꯗ ꯂꯥꯛꯄꯁꯨ ꯌꯥꯎꯔꯛꯏ꯫ ꯄꯤꯛꯆꯔ ꯑꯁꯤꯗ ꯎꯔꯤꯕ ꯑꯁꯨꯝꯅ ꯃꯈꯣꯏꯁꯤ ꯁ꯭ꯇ꯭ꯔꯦꯠ ꯂꯥꯏꯟꯗ ꯂꯥꯛꯇꯨꯅ ꯑꯥꯔꯊꯁꯤ ꯃꯌꯥꯏꯗ ꯂꯩꯈꯤꯕ ꯇꯥꯔꯒꯗꯤ ꯑꯥꯔꯊꯀꯤ ꯁꯦꯗꯣ ꯃꯃꯤ ꯑꯁꯤ ꯃꯨꯟ ꯊꯥꯗ ꯇꯥꯏ꯫ ꯃꯁꯤꯕꯨꯅꯤ ꯑꯩꯈꯣꯏꯅ ꯈꯪꯅꯔꯤꯕ ꯂꯨꯅꯔ ꯏꯀ꯭ꯂꯤꯞꯁ, ꯆꯥꯟ ꯒ꯭ꯔꯍꯟ ꯂꯥꯛꯄꯒ ꯍꯥꯏꯕꯁꯤ꯫ ꯁꯨꯃꯥꯏꯅ ꯇꯧꯗꯅ ꯑꯃꯨꯛ ꯃꯨꯟ ꯊꯥꯅ ꯁꯟ ꯑꯃꯗꯤ ꯑꯥꯔꯊ ꯑꯅꯤꯒꯤ ꯃꯔꯛꯇ ꯁ꯭ꯇ꯭ꯔꯦꯠ ꯂꯥꯏꯟꯗ ꯂꯩꯕ ꯌꯥꯎꯔꯒꯗꯤ ꯑꯩꯈꯣꯏꯒꯤ ꯃꯤꯠꯌꯦꯡꯗ ꯑꯩꯈꯣꯏꯅ ꯑꯥꯔꯊꯀꯤ ꯁꯔꯐꯦꯁꯇꯒꯤ ꯌꯦꯡꯕ ꯃꯇꯝꯗ ꯅꯨꯃꯤꯠꯁꯤ ꯂꯣꯠꯈꯤꯅꯤ ꯊꯥꯒꯤ ꯃꯔꯨꯝꯗ꯫ ꯑꯗꯨꯅ ꯃꯁꯤꯕꯨ ꯑꯩꯈꯣꯏꯅ ꯁꯣꯂꯔ ꯏꯀ꯭ꯂꯤꯞꯁ, ꯁꯨꯔ꯭ꯌ ꯒ꯭ꯔꯍꯟ ꯍꯥꯏꯅ ꯈꯪꯅꯩ꯫ ꯑꯌꯥꯝꯕ ꯑꯩꯈꯣꯏꯅ ꯁ꯭ꯀꯨꯜꯗ ꯇꯝꯃꯛꯄ ꯃꯇꯝꯗ ꯇꯥꯛꯂꯛꯄ ꯗꯥꯏꯒ꯭ꯔꯥꯝꯁꯤꯡ ꯑꯁꯤ 2D, two ꯗꯥꯏꯃꯦꯟꯁꯅꯦꯜ ꯑꯣꯏ꯫ ꯑꯁꯤꯒꯨꯝꯕ ꯗꯥꯏꯒ꯭ꯔꯥꯝꯁꯤꯡ ꯑꯁꯤꯅ ꯃꯔꯝ ꯑꯣꯏꯔꯒ ꯑꯩꯈꯣꯏꯗ ꯀꯟꯐ꯭ꯌꯨꯖꯟ ꯀꯌꯥ ꯑꯃ ꯀ꯭ꯔꯤꯌꯦꯠ ꯇꯧꯏ꯫ ꯈꯨꯗꯝ ꯑꯣꯏꯅ, ꯃꯨꯟ ꯊꯥ ꯑꯁꯤꯗꯤ ꯄ꯭ꯔꯤꯊꯤꯕꯤꯒꯤ ꯑꯀꯣꯏꯕꯗ ꯎꯪꯉꯤ꯫ ꯃꯥꯒꯤ ꯑꯣꯔꯕꯤꯠꯁꯤ ꯃꯄꯨꯡ ꯐꯥꯅ ꯄ꯭ꯔꯤꯊꯤꯕꯤꯒꯤ ꯀꯣꯏꯕ ꯃꯇꯝꯗ 27 ꯗꯦꯖ ꯔꯣꯝ ꯆꯪꯉꯤꯕ꯫ ꯑꯗꯨꯅꯅꯤ ꯑꯩꯈꯣꯏꯅ ꯊꯥꯁꯤ ꯄꯨꯔꯅꯤꯃꯥ ꯀꯥꯏꯅ ꯂꯩꯔꯤꯁꯤ꯫ ꯑꯗꯨꯅ ꯃꯁꯤꯒꯤ ꯐ꯭ꯔꯤꯀ꯭ꯋꯦꯟꯁꯤꯁꯤ ꯌꯦꯡꯂꯒꯗꯤ ꯊꯥ ꯈꯨꯗꯤꯡꯒꯤ ꯁꯣꯂꯔ ꯏꯀ꯭ꯂꯤꯞꯁ ꯑꯃꯗꯤ ꯂꯨꯅꯔ ꯏꯀ꯭ꯂꯤꯞꯁ ꯑꯃꯗꯤ ꯎꯐꯝ ꯊꯣꯛꯏ꯫ ꯑꯗꯣ ꯊꯥ ꯈꯨꯗꯤꯡꯒꯤꯗꯤ ꯃꯁꯤ ꯎꯕ ꯐꯪꯗꯦ, ꯃꯔꯝꯗꯤ ꯑꯁꯤꯒꯨꯝꯕ ꯐꯦꯅꯣꯃꯦꯅꯟ ꯑꯁꯤ ꯌꯥꯝ ꯇꯥꯡꯅ ꯊꯣꯛꯑꯦ꯫ ꯃꯁꯤꯒꯤ ꯃꯔꯝꯗ ꯂꯩꯔꯤꯕ ꯃꯔꯝꯁꯤ ꯌꯥꯝꯅ ꯏꯟꯇꯔꯦꯁꯇꯤꯡ ꯑꯣꯏꯔꯤ, ꯂꯣꯏꯅꯅ ꯄ꯭ꯔꯣꯕ꯭ꯂꯦꯝꯁꯤ ꯇꯨ ꯗꯥꯏꯃꯦꯟꯁꯅꯦꯜ ꯗ꯭ꯔꯣꯌꯤꯡꯅ ꯃꯔꯝ ꯑꯣꯏꯔꯒꯅꯤ꯫ ꯑꯗꯨꯅ ꯑꯁꯤꯒꯨꯝꯕꯁꯤ ꯊ꯭ꯔꯤ ꯗꯥꯏꯃꯦꯟꯁꯟꯗ ꯌꯦꯡꯂꯒꯗꯤ ꯌꯥꯝ ꯂꯥꯏꯅ ꯈꯪꯕ ꯉꯝꯒꯅꯤ꯫ ꯑꯥꯔꯠꯅ ꯁꯟꯒꯤ ꯑꯀꯣꯏꯕꯗ ꯑꯀꯣꯏꯕꯒꯤ ꯑꯣꯔꯕꯤꯠ, ꯃꯥꯒꯤ ꯄ꯭ꯂꯦꯟ, ꯂꯝꯕꯤ ꯍꯥꯏꯔꯁꯤ, ꯑꯗꯨꯒ ꯃꯨꯟꯅ ꯑꯥꯔꯠꯀꯤ ꯑꯀꯣꯏꯕꯗ ꯎꯪꯂꯤꯕ ꯑꯣꯔꯕꯤꯠ ꯄ꯭ꯂꯦꯟ ꯑꯅꯤꯁꯤ ꯃꯥꯟꯅꯗꯦ꯫ ꯃꯨꯟꯒꯤꯅ ꯇꯤꯜꯇꯦꯠ ꯑꯣꯏ, ꯈꯔ ꯄꯩꯔꯞ ꯇꯧꯋꯦꯕ, ꯍꯥꯏꯕꯗꯤ ꯑꯥꯔꯠꯀ ꯅꯨꯃꯤꯠꯀꯒꯤꯅ ꯍꯣꯔꯥꯏꯖꯦꯟꯇꯦꯜ ꯑꯣꯏ, ꯑꯗꯨꯒ ꯃꯨꯟꯒ ꯑꯥꯔꯠꯀꯒꯤꯅ ꯇꯤꯜꯇꯦꯠ ꯑꯦꯡꯒꯜ ꯑꯣꯏ, ꯈꯤꯇꯪ ꯄꯩꯔꯞ ꯇꯧꯏ꯫ ꯑꯔꯥꯎꯟ 5.1 ꯗꯤꯒ꯭ꯔꯤꯒꯤ ꯗꯤꯐꯔꯦꯟꯁ ꯂꯩ꯫ ꯃꯈꯣꯏ ꯑꯅꯤꯒꯤ ꯏꯟꯇꯔꯁꯦꯛꯁꯟ ꯊꯦꯡꯅꯕꯒꯤ ꯄꯣꯏꯟꯠꯁꯦ ꯑꯅꯤꯈꯛꯇꯗ ꯑꯣꯏ꯫ ꯑꯁꯤꯒꯨꯝꯕ ꯏꯟꯚꯤꯖꯤꯕꯜ ꯄꯣꯏꯟꯠ ꯑꯅꯤꯁꯤꯕꯨ ꯂꯨꯅꯔ ꯅꯣꯗꯁ ꯀꯧꯏ꯫ ꯄꯣꯏꯟꯠ ꯑꯅꯤꯁꯤꯅ ꯑꯥꯔꯠꯀꯤ ꯃꯔꯛꯇ ꯁ꯭ꯇ꯭ꯔꯦꯠ ꯂꯥꯏꯟꯗ ꯂꯥꯛꯄ ꯃꯇꯝꯗ ꯂꯨꯅꯔ ꯑꯃꯗꯤ ꯁꯣꯂꯔ ꯏꯀ꯭ꯂꯤꯞꯁ ꯑꯩꯈꯣꯏꯅ ꯎꯕ ꯐꯪꯉꯤ꯫ ꯃꯁꯤ ꯍꯦꯟꯅ ꯒ꯭ꯌꯥꯟ ꯇꯥꯅꯕ ꯖꯦꯔꯦꯗ ꯑꯣꯋꯦꯟꯒꯤ ꯑꯦꯅꯤꯃꯦꯁꯟꯒꯤ ꯑꯦꯛꯁꯄ꯭ꯂꯦꯅꯦꯁꯟ ꯑꯁꯤ ꯌꯦꯡꯁꯤ꯫ It's tilted by about 5 degrees. This means that most of the time, the moon passes above or below the sun as seen from the Earth. We can map out two invisible points in space at which the moon's orbit crosses the ecliptic. We call these the lunar nodes. When they line up with the sun, Earth, and moon, that's when a solar eclipse or lunar eclipse will occur. ꯁꯤꯗ ꯃꯌꯥꯝꯅ ꯎꯕꯤꯔꯝꯂꯅꯤ, ꯑꯁꯤꯒꯨꯝꯕ ꯄꯣꯏꯟꯠ ꯑꯅꯤꯁꯤ ꯌꯥꯝꯅ ꯔꯦꯌꯔ ꯑꯣꯏꯅ ꯇꯥꯡꯅ ꯁ꯭ꯇ꯭ꯔꯦꯠ ꯂꯥꯏꯟꯗ ꯂꯥꯛꯄ ꯑꯥꯔꯠ ꯑꯃꯗꯤ ꯁꯟ ꯑꯅꯤꯒꯤ ꯃꯔꯛꯇ꯫ ꯑꯗꯨꯅꯅꯤ ꯁꯣꯂꯔ ꯑꯃꯗꯤ ꯂꯨꯅꯔ ꯏꯀ꯭ꯂꯤꯞꯁꯁꯤ ꯇꯣꯏꯅ ꯊꯣꯛꯇ꯭ꯔꯤꯕꯁꯤ꯫ ꯑꯗꯨꯒ ꯃꯤꯑꯣꯏ ꯀꯌꯥ ꯑꯃꯒꯤ ꯃꯤꯁꯀꯟꯁꯦꯞꯁꯟ ꯑꯃꯁꯨ ꯂꯩꯔꯤ, ꯃꯗꯨꯗꯤ ꯊꯥꯁꯤꯒꯤ ꯑꯍꯤꯡ ꯁꯤꯕꯨ ꯂꯨꯅꯔ ꯏꯀ꯭ꯂꯤꯞꯁꯅꯤ ꯍꯥꯏꯅ ꯈꯟꯕ꯫ ꯑꯗꯨꯕꯨ ꯃꯁꯤ ꯑꯔꯥꯟꯕꯅꯤ꯫ ꯅꯣ ꯃꯨꯟ ꯂꯥꯏꯠꯁ, ꯍꯥꯏꯗꯤ ꯊꯥꯁꯤꯒꯤ ꯑꯍꯤꯡꯁꯤ ꯊꯥ ꯈꯨꯗꯤꯡ ꯑꯗꯨꯃꯛ ꯂꯥꯛꯏ꯫ ꯊꯥꯁꯤ ꯄꯨꯔꯅꯤꯃꯥꯅ ꯂꯩꯔꯤꯕꯁꯤꯒꯤ ꯃꯔꯝꯁꯤ ꯑꯃꯨꯛꯀꯁꯨ ꯃꯨꯟꯒꯤ ꯑꯣꯔꯕꯤꯠꯇ ꯂꯩꯔꯤꯕ ꯇꯤꯜꯠ ꯑꯦꯡꯒꯜ ꯑꯁꯤꯅꯅꯤ꯫ ꯃꯌꯥꯝ ꯂꯣꯏꯅ ꯈꯪꯅꯔꯕ ꯋꯥꯐꯝꯅꯤ, ꯑꯩꯈꯣꯏꯅ ꯃꯉꯥꯜ ꯐꯪꯂꯤꯕ ꯅꯨꯡꯁꯥꯒ ꯊꯣꯛꯂꯤꯕꯁꯤ ꯅꯨꯃꯤꯠꯀꯤ ꯃꯇꯦꯡꯅꯅꯤ꯫ ꯑꯥꯔꯠ ꯑꯃꯗꯤ ꯃꯨꯟ ꯃꯁꯥꯒꯤ ꯂꯥꯏꯠ ꯌꯥꯎꯖꯕ ꯅꯠꯇꯦ꯫ ꯅꯨꯃꯤꯠꯀꯤ ꯃꯇꯦꯡꯅ ꯄ꯭ꯔꯤꯊꯤꯕꯤꯒꯤ ꯁꯔꯨꯛ ꯇꯪꯈꯥꯏ ꯑꯃꯗꯤ ꯑꯗꯨꯃꯛ ꯉꯥꯜꯂꯒ ꯂꯩ, ꯂꯣꯏꯅꯅ ꯃꯨꯟꯗꯁꯨ ꯇꯪꯈꯥꯏ ꯑꯃꯗꯤ ꯑꯗꯨꯝ ꯉꯥꯜꯂꯒ ꯂꯩ꯫ ꯂꯣꯏꯅꯅ ꯃꯌꯥꯝꯅ ꯈꯪꯅꯔꯦ, ꯑꯥꯔꯠ ꯃꯇꯝ ꯄꯨꯝꯕꯗ ꯔꯣꯇꯦꯠ ꯇꯧꯗꯨꯅ ꯂꯩ ꯃꯥꯒꯤ ꯑꯦꯛꯁꯤꯁꯇ꯫ ꯁꯤꯅ ꯃꯔꯝ ꯑꯣꯏꯔꯒ ꯑꯌꯨꯛ, ꯅꯨꯡꯊꯤꯜ, ꯅꯨꯃꯤꯗꯥꯡ ꯑꯃꯨꯛ ꯈꯥꯏꯗꯣꯔꯛꯂꯤꯕꯅꯤ꯫ ꯑꯌꯨꯛ ꯅꯨꯡꯊꯤꯜꯒꯤ ꯃꯇꯝꯗ ꯑꯩꯈꯣꯏꯅ ꯊꯥ ꯑꯃꯗꯤ ꯊꯋꯥꯟꯃꯤꯆꯥꯛꯁꯤꯡꯁꯤ ꯎꯕ ꯐꯪꯗꯦ꯫ ꯃꯁꯤꯒꯤ ꯏꯆꯝ ꯆꯝꯕ ꯃꯔꯝꯗꯤ ꯅꯨꯃꯤꯠꯀꯤ ꯃꯉꯥꯜꯁꯤ ꯌꯥꯝ ꯃꯔꯥꯡ ꯀꯥꯏꯕꯅꯅꯤ꯫ ꯑꯗꯨꯕꯨ ꯀꯔꯤꯒꯨꯝꯕ ꯃꯇꯝꯗ ꯑꯗꯨꯝ ꯁꯣꯏꯗꯅ ꯊꯦꯡꯅꯕꯤꯔꯝꯂꯅꯤ꯫ ꯅꯨꯡꯊꯤꯜꯒꯤ ꯃꯇꯝ, ꯅꯨꯃꯤꯗꯥꯡ ꯋꯥꯏꯔꯝꯒꯨꯝꯕ ꯍꯥꯏꯇꯥꯔꯦ, ꯑꯗꯨꯗꯁꯨ ꯊꯥ ꯑꯁꯤ ꯑꯗꯨꯝ ꯏꯉꯥꯟ ꯉꯥꯟꯅ ꯎꯕ ꯊꯣꯛꯄ꯫ ꯊꯥꯒꯤ ꯁꯛꯂꯣꯟ ꯑꯁꯤ ꯅꯨꯡꯇꯤꯒꯤ ꯍꯣꯡꯉꯤ, ꯃꯆꯦꯠ ꯃꯆꯦꯠ ꯁꯨꯝ ꯎꯔꯝꯕꯗꯒꯤ ꯐꯨꯜ ꯃꯨꯟ ꯄꯨꯔꯅꯤꯃꯥ ꯑꯣꯏꯅ ꯑꯃꯨꯛ ꯎꯔꯛꯄ, ꯑꯗꯒꯤ ꯑꯃꯨꯛ ꯇꯞꯅ ꯇꯞꯅ ꯊꯥꯁꯤ ꯑꯃꯨꯛ ꯑꯣꯏꯈꯤꯕ꯫ ꯑꯦꯅꯤꯃꯦꯁꯟ ꯑꯁꯤꯗ ꯎꯔꯤꯕꯁꯤ ꯑꯥꯔꯊꯀꯤ ꯔꯣꯇꯦꯁꯟꯒꯤ ꯁ꯭ꯄꯤꯗ ꯑꯁꯤ ꯃꯨꯟꯒꯤ ꯔꯤꯚꯣꯜꯕ ꯇꯧꯕꯒꯤ ꯁ꯭ꯄꯤꯗꯇꯒꯤ ꯌꯥꯝ ꯍꯦꯟꯅ ꯌꯥꯡꯕ ꯍꯦꯜꯂꯤ꯫ ꯊꯥꯒꯤ ꯁꯔꯨꯛꯁꯤ ꯀꯌꯥꯝ ꯎꯕ ꯐꯪꯕ ꯍꯥꯏꯕꯁꯤ ꯗꯤꯄꯦꯟ ꯇꯧꯏ, ꯊꯥꯅ ꯃꯥꯒꯤ ꯑꯣꯔꯕꯤꯠꯁꯤ ꯀꯥꯏꯗ ꯂꯩ ꯍꯥꯏꯕꯒꯤ ꯃꯇꯨꯡ ꯏꯟꯅ꯫ ꯃꯨꯟꯒꯤ ꯑꯣꯔꯕꯤꯠꯇ ꯇꯤꯜꯇꯦꯠ ꯑꯣꯏꯕ ꯄꯩꯔꯞ ꯇꯧꯕꯅ ꯑꯩꯈꯣꯏꯅ ꯅꯨꯡꯁꯥ ꯃꯉꯥꯜꯅ ꯌꯩꯕꯗ ꯃꯥꯒꯤ ꯇꯣꯉꯥꯟ ꯇꯣꯉꯥꯟꯕ ꯐꯦꯁꯁꯤꯡꯁꯤ ꯎꯕ ꯐꯪꯂꯤꯕꯅꯤ꯫ ꯀꯔꯤꯒꯨꯝꯕ ꯃꯥꯒꯤ ꯑꯣꯔꯕꯤꯇꯦꯜ ꯄ꯭ꯂꯦꯟ ꯑꯁꯤ ꯑꯥꯔꯊ ꯑꯃꯗꯤ ꯁꯟꯒꯨꯝꯅ ꯆꯞ ꯃꯥꯟꯅꯔꯝꯂꯒꯗꯤ ꯊꯥ ꯈꯨꯗꯤꯡꯒꯤ ꯁꯣꯂꯔ ꯑꯃꯗꯤ ꯂꯨꯅꯔ ꯏꯀ꯭ꯂꯤꯞꯁ ꯊꯣꯛꯂꯝꯒꯗꯕꯅꯤ꯫ ꯁꯤꯗ ꯑꯃꯨꯛ ꯌꯥꯝꯅ ꯏꯟꯇꯔꯦꯁꯇꯤꯡ ꯑꯣꯏꯕ ꯑꯃꯃꯨꯛ ꯂꯩꯔꯤ꯫ ꯑꯩꯅ ꯍꯥꯟꯅ ꯍꯥꯏꯈꯤꯕ ꯃꯨꯟꯁꯤ ꯑꯥꯔꯊꯀꯤ ꯑꯀꯣꯏꯕꯗ ꯀꯣꯏꯅ ꯀꯣꯏꯅ ꯔꯤꯚꯣꯜꯕ ꯇꯧꯏ, ꯎꯪꯉꯦꯅ ꯑꯩꯈꯣꯏꯅ ꯇꯝꯂꯛꯄꯗꯁꯨ ꯁꯨꯃꯥꯏꯅ ꯑꯗꯨꯝ ꯍꯥꯏꯕꯤꯔꯛꯏ꯫ ꯑꯗꯨꯕꯨ ꯇꯁꯦꯡꯕꯗꯤ ꯃꯁꯤ ꯄꯔꯐꯦꯛ ꯁꯔꯀꯜ ꯑꯃ ꯑꯣꯏꯗꯦ, ꯃꯁꯤ ꯏꯂꯤꯞꯇꯤꯀꯦꯜ ꯑꯣꯔꯕꯤꯠꯅꯤ꯫ ꯍꯥꯏꯕꯗꯤ ꯑꯗꯨꯒꯨꯝꯕ ꯑꯣꯔꯕꯤꯠ ꯃꯗꯨꯗ ꯑꯃꯨꯛꯅ ꯑꯥꯔꯊꯀ ꯍꯦꯛ ꯅꯛꯁꯤꯟꯅꯕ, ꯑꯗꯨꯒ ꯑꯃꯨꯛꯅ ꯑꯃꯨꯛ ꯈꯔ ꯂꯥꯞꯊꯣꯛꯂꯒ ꯎꯪꯕ, ꯚꯤꯗꯤꯑꯣ ꯑꯁꯤꯗ ꯎꯔꯤꯕ ꯑꯁꯨꯝꯅ꯫ ꯑꯗꯨꯅ ꯑꯥꯔꯊꯁꯤ ꯃꯌꯥꯏ ꯆꯞ ꯆꯥꯅ ꯂꯩꯇꯦ ꯃꯨꯟꯒꯤ ꯑꯣꯔꯕꯤꯠ꯫ ꯁꯤꯅ ꯃꯔꯝ ꯑꯣꯏꯔꯒ ꯃꯈꯜ ꯑꯅꯤꯒꯤ ꯁꯣꯂꯔ ꯏꯀ꯭ꯂꯤꯞꯁ ꯊꯣꯛꯍꯟꯕ ꯌꯥꯏ꯫ ꯑꯃꯅ ꯑꯦꯅꯨꯂꯔ ꯁꯣꯂꯔ ꯏꯀ꯭ꯂꯤꯞꯁ, ꯃꯁꯤꯕꯨ ꯔꯤꯡ ꯑꯣꯐ ꯐꯥꯌꯔ ꯏꯀ꯭ꯂꯤꯞꯁ ꯍꯥꯏꯅꯁꯨ ꯈꯪꯅꯩ꯫ ꯃꯁꯤꯒꯤ ꯁꯣꯂꯔ ꯏꯀ꯭ꯂꯤꯞꯁ ꯑꯁꯤ ꯃꯨꯟꯒ ꯑꯥꯔꯊꯀ ꯂꯥꯞꯅꯅ ꯂꯩꯕ ꯃꯇꯝꯗ ꯊꯣꯛꯏ꯫ ꯂꯥꯞꯅꯅ ꯂꯩꯕꯅ ꯃꯔꯝ ꯑꯣꯏꯔꯒ ꯑꯩꯈꯣꯏꯅ ꯅꯨꯃꯤꯠꯀꯤ ꯃꯄꯥꯟꯒꯤ ꯑꯀꯣꯏꯕ ꯕꯥꯎꯟꯗꯔꯤ ꯈꯛꯇ ꯎꯕ ꯐꯪꯉꯤ꯫ ꯍꯦꯛ ꯌꯦꯡꯕꯗ ꯃꯁꯤ ꯃꯩꯒꯤ ꯑꯀꯣꯏꯕ ꯔꯤꯡ ꯑꯃ ꯃꯥꯜꯂꯤ꯫ ꯑꯗꯨꯒ ꯑꯃꯅ ꯑꯃꯨꯛ ꯇꯣꯇꯦꯜ ꯁꯣꯂꯔ ꯏꯀ꯭ꯂꯤꯞꯁ꯫ ꯁꯤꯗꯅ ꯑꯃꯨꯛ ꯅꯨꯃꯤꯠꯁꯤ ꯊꯥꯅ ꯄꯨꯔꯥ ꯈꯨꯝꯖꯤꯜꯂꯤ꯫ ꯃꯁꯤꯅ ꯑꯃꯨꯛ ꯃꯨꯟꯅ ꯑꯥꯔꯊꯀ ꯅꯛꯅꯔꯕ ꯃꯇꯝ ꯈꯛꯇꯗ ꯊꯣꯛꯀꯅꯤ꯫ ꯃꯁꯤꯗ ꯅꯨꯃꯤꯠ ꯊꯥꯒꯤ ꯃꯔꯨꯝꯗ ꯄꯨꯔꯥ ꯂꯣꯠꯂꯤ꯫ ꯃꯁꯤꯅ ꯏꯀ꯭ꯂꯤꯞꯁꯀꯤ ꯁꯥꯏꯟꯇꯤꯐꯤꯛ ꯔꯤꯖꯟ꯫ ꯍꯧꯖꯤꯛ ꯑꯃꯨꯛ ꯏꯀ꯭ꯂꯤꯞꯁꯦꯁꯀꯤ ꯍꯤꯁꯇ꯭ꯔꯤ ꯑꯃꯗꯤ ꯀꯜꯆꯔꯦꯜ ꯏꯝꯄꯦꯛꯀꯤ ꯃꯇꯥꯡꯗ ꯑꯃꯨꯛ ꯌꯦꯡꯁꯤ꯫ ꯑꯍꯥꯟꯕ ꯍꯤꯁꯇ꯭ꯔꯤꯗ ꯏꯀ꯭ꯂꯤꯞꯁꯀꯤ ꯃꯇꯥꯡꯗ ꯊꯦꯡꯅꯈꯤꯕꯁꯤ ꯑꯥꯌꯔꯂꯦꯟꯗ ꯁ꯭ꯇꯣꯟ ꯀꯥꯔꯚꯤꯡ, ꯅꯨꯡꯗ ꯍꯛꯂꯒ ꯏꯔꯝꯕ ꯊꯦꯡꯅꯈꯤ꯫ ꯃꯁꯤ 5000 ꯌꯔꯁ ꯁꯨꯔꯕ ꯅꯨꯡꯅꯤ꯫ ꯃꯁꯤ ꯑꯦꯛꯁꯄꯔꯠꯁꯤꯡꯒꯤ ꯃꯇꯨꯡ ꯏꯟꯅ ꯑꯍꯥꯟꯕ ꯚꯤꯖꯨꯋꯦꯜ ꯔꯤꯄ꯭ꯔꯖꯦꯟꯇꯦꯁꯟꯅꯤ, ꯅꯨꯡꯗ ꯏꯀ꯭ꯂꯤꯞꯁꯀꯤ ꯗꯥꯏꯒ꯭ꯔꯥꯝ ꯌꯦꯛꯅꯕ ꯍꯣꯠꯅꯔꯝꯕꯒꯤ꯫ ꯃꯁꯤ ꯑꯩꯈꯣꯏꯅ ꯏꯀ꯭ꯂꯤꯞꯁꯦꯁꯀꯤ ꯃꯔꯝꯗ ꯂꯩꯔꯤꯕ ꯁꯥꯏꯟꯁ ꯑꯁꯤ ꯈꯪꯕ ꯉꯝꯂꯤ, ꯑꯗꯨꯕꯨ ꯃꯁꯤ ꯑꯍꯥꯟꯕ ꯑꯣꯏꯅ ꯏꯟꯗꯤꯌꯟ ꯃꯦꯊꯃꯦꯇꯤꯁꯤꯌꯟ ꯑꯃꯗꯤ ꯑꯦꯁꯇ꯭ꯔꯣꯅꯣꯃꯔ ꯑꯥꯔꯌꯥꯚꯠꯇꯅ ꯆꯍꯤ 23 ꯈꯛ ꯉꯥꯏꯔꯤꯉꯩ ꯃꯇꯝ, 499 ADꯗ ꯄꯨꯊꯣꯛꯈꯤꯕꯅꯤ꯫ ꯏꯀ꯭ꯂꯤꯞꯁ ꯊꯣꯛꯂꯤꯕꯒꯤ ꯃꯔꯝꯁꯤ ꯃꯨꯟ ꯑꯃꯗꯤ ꯑꯥꯔꯊꯀꯤ ꯁꯦꯗꯣꯅꯅꯤ ꯍꯥꯏꯕꯁꯤ꯫ ꯕꯤꯍꯥꯔꯒꯤ ꯈꯨꯡꯒꯪ ꯑꯃꯒꯤ ꯁꯟ ꯇꯦꯝꯄꯜ ꯑꯃꯗ ꯑꯣꯕꯖꯥꯔꯕꯦꯇꯔꯤ ꯑꯃ ꯁꯥꯈꯤ, ꯃꯁꯤꯕꯨ ꯄ꯭ꯔꯨꯐ ꯇꯧꯅꯕꯒꯤꯗꯃꯛ꯫ ꯑꯥꯔꯌꯥꯚꯠ ꯍꯧꯖꯤꯛꯇꯒꯤ ꯃꯇꯝꯒꯤ ꯃꯃꯥꯡꯗꯗꯤ ꯃꯤꯁꯤꯡꯒꯤ ꯀꯃꯟ ꯅꯣꯂꯦꯖꯇ ꯂꯩꯔꯤꯕꯁꯤ ꯏꯀ꯭ꯂꯤꯞꯁ ꯊꯣꯛꯂꯤꯉꯩ ꯃꯇꯝꯁꯤꯗ ꯀꯔꯤꯒꯨꯝꯕ ꯍꯤꯡꯆꯥꯕ ꯗꯦꯃꯟ ꯑꯃꯅ ꯅꯨꯃꯤꯠ ꯅꯠꯇ꯭ꯔꯒ ꯊꯥꯕꯨ ꯎꯝꯁꯤꯟꯕꯅꯤ ꯍꯥꯏꯕꯁꯤꯅꯤ꯫ ꯔꯥꯍꯨ ꯀꯦꯇꯨꯅ ꯎꯝꯁꯤꯟꯕꯅꯤ ꯀꯥꯏꯅ ꯍꯦꯛ ꯍꯥꯏꯕ꯫ ꯂꯣꯏꯅꯅ ꯃꯁꯤ ꯀꯟꯇ꯭ꯔꯤ ꯀꯌꯥ ꯑꯃꯒꯤ ꯑꯦꯕ꯭ꯔꯤ ꯀꯜꯆꯔꯗ, ꯑꯦꯟꯁꯦꯟ ꯁꯤꯚꯤꯂꯥꯏꯖꯦꯁꯟꯗ ꯊꯥꯖꯅꯕ ꯉꯥꯡꯅꯕ ꯂꯩꯔꯤ꯫ ꯈꯨꯗꯝ ꯑꯣꯏꯅ, ꯆꯩꯅꯥꯗ ꯃꯁꯤ ꯁꯦꯂꯦꯁꯇꯤꯌꯦꯜ ꯗ꯭ꯔꯦꯒꯟ ꯑꯃꯅ ꯅꯨꯃꯤꯠ ꯑꯃꯗꯤ ꯊꯥꯕꯨ ꯆꯥꯕꯅꯤ, ꯑꯗꯨꯒ ꯅꯦꯇꯤꯚ ꯑꯃꯦꯔꯤꯀꯟꯁꯤꯡꯒꯤ ꯇ꯭ꯔꯥꯏꯕꯦꯜ ꯀꯥꯡꯂꯨꯞ ꯑꯃꯅ ꯑꯃꯨꯛ ꯕ꯭ꯂꯦꯛ ꯁ꯭ꯀ꯭ꯋꯥꯔꯦꯜ ꯑꯃꯅ ꯆꯥꯕꯅꯤ꯫ ꯚꯦꯠꯅꯥꯝꯗꯅ ꯑꯃꯨꯛ ꯍꯪꯉꯣꯏꯅ ꯎꯝꯕꯅꯤ ꯁꯤꯅꯤ꯫ ꯁꯥꯎꯠ ꯑꯃꯦꯔꯤꯀꯥꯒꯤ ꯃꯐꯝ ꯈꯔꯗꯅ ꯑꯃꯨꯛ ꯂꯥꯏꯑꯣꯟ ꯅꯠꯇ꯭ꯔꯒ ꯄ꯭ꯌꯨꯃꯥꯅ ꯅꯨꯃꯤꯠꯄꯨ ꯆꯥꯕꯅꯤ꯫ ꯑꯦꯟꯁꯦꯟ ꯒ꯭ꯔꯤꯛꯀꯤ ꯃꯥꯏꯊꯣꯂꯣꯖꯤꯗꯅ ꯂꯣꯔꯗ ꯖꯤꯎꯁꯇ ꯕ꯭ꯂꯦꯝ ꯇꯧꯔꯤ꯫ ꯃꯦꯛꯁꯤꯀꯣꯗꯅ ꯑꯃꯨꯛ ꯂꯤꯟ ꯑꯃꯗꯤ ꯏꯟꯁꯦꯛ ꯃꯥꯟꯕ ꯗꯤꯃꯟꯁꯤꯡꯅ ꯅꯨꯃꯤꯠꯄꯨ ꯆꯥꯏ ꯍꯥꯏꯅ ꯊꯥꯖꯅꯔꯝꯃꯤ꯫ ꯑꯐ꯭ꯔꯤꯀꯥꯒꯤ ꯇꯣꯒꯣ ꯑꯃꯗꯤ ꯕꯦꯅꯤꯟ ꯀꯟꯇ꯭ꯔꯤꯁꯤꯡꯗꯅ ꯃꯤꯑꯣꯏꯕ ꯃꯁꯦꯜ ꯑꯃꯒ ꯑꯃꯒ ꯐꯥꯏꯠ ꯇꯧꯅꯕ, ꯍꯥꯠꯅ ꯁꯨꯅꯕ ꯇꯧꯔꯛꯄꯗꯒꯤ ꯅꯨꯃꯤꯠ ꯑꯃꯗꯤ ꯊꯥ ꯑꯁꯤ ꯃꯥꯡꯂꯤꯕꯅꯤ ꯍꯥꯏꯕꯅꯆꯤꯡꯕ ꯃꯌꯥꯝ ꯑꯃ ꯂꯩꯈ꯭ꯔꯦ꯫ ꯏꯀ꯭ꯂꯤꯞꯁ ꯊꯣꯛꯂꯛꯄꯁꯤ ꯌꯥꯝꯅ ꯆꯥꯎꯕ ꯏꯚꯦꯟꯠ ꯑꯃ ꯑꯣꯏꯔꯝꯃꯤ꯫ ꯃꯇꯝꯗꯨꯗ ꯃꯤꯁꯤꯡꯁꯤ ꯏꯀ꯭ꯂꯤꯞꯄꯨ ꯌꯥꯝ ꯊꯤꯅ ꯀꯤꯅꯔꯝꯃꯤ꯫ ꯃꯁꯤꯒꯤ ꯃꯔꯝꯗꯤ ꯃꯇꯝꯗꯨꯗ ꯃꯁꯤꯒꯤ ꯆꯞ ꯆꯥꯕ ꯑꯦꯛꯁꯄ꯭ꯂꯦꯅꯦꯁꯟ ꯑꯃꯠꯇ ꯂꯩꯔꯝꯗꯦ꯫ ꯅꯣꯡꯉꯥꯟꯕꯒꯤ ꯅꯨꯃꯤꯠ ꯊꯣꯔꯛꯄ, ꯅꯨꯃꯤꯗꯥꯡꯃꯨꯛ ꯑꯣꯏꯕ, ꯊꯥ ꯊꯣꯔꯛꯄ, ꯊꯥꯁꯤ ꯄꯨꯔꯅꯤꯃꯥ ꯁꯤꯗꯤ ꯀꯃꯟ ꯑꯣꯏ꯫ ꯏꯀ꯭ꯂꯤꯞꯁꯀꯤ ꯄꯦꯇꯔꯟ ꯑꯁꯤꯗꯤ ꯌꯥꯝꯅ ꯔꯦꯟꯗꯝ ꯑꯣꯏꯕꯅꯤꯅ ꯃꯈꯣꯏꯅ ꯈꯜꯂꯝꯃꯤ ꯃꯁꯤ ꯏꯈꯪ ꯈꯪꯍꯧꯗꯅ ꯍꯦꯛꯇ ꯄꯪꯇꯧꯗ ꯇꯧꯔꯛꯄꯅꯤ ꯍꯥꯏꯅ꯫ ꯑꯁꯤꯒꯨꯝꯕ ꯑꯀꯤꯕ ꯑꯁꯤꯅ ꯃꯔꯝ ꯑꯣꯏꯔꯒ ꯑꯁꯤꯒꯨꯝꯕ ꯁꯨꯄꯔꯁꯇꯤꯁꯟ ꯑꯃꯗꯤ ꯃꯤꯠꯁꯤ ꯊꯣꯔꯛꯈꯤꯕꯅꯤ꯫ ꯄꯤꯛꯆꯔꯁꯤꯗ ꯎꯔꯤꯕꯁꯤ ꯅꯦꯇꯤꯚ ꯀ꯭ꯋꯥꯀ꯭ꯋꯤꯇꯜ ꯇ꯭ꯔꯥꯏꯕꯅꯤ, ꯅꯣꯔꯠ ꯑꯃꯦꯔꯤꯀꯥꯒꯤ꯫ ꯃꯣꯏꯅ ꯇꯧꯔꯤꯕꯁꯤꯅ ꯏꯀ꯭ꯂꯤꯞꯁ ꯊꯣꯛꯂꯤꯉꯩ ꯃꯇꯝꯗ ꯃꯩ ꯊꯥꯗꯨꯅ ꯗꯥꯟꯁ ꯇꯧꯔꯤ, ꯂꯥꯎ ꯈꯣꯡꯗꯨꯅ ꯔꯤꯆꯨꯋꯦꯜ ꯑꯃ ꯑꯣꯏꯅ꯫ ꯃꯁꯤ ꯃꯈꯣꯏꯅ ꯊꯥꯖꯔꯤꯕ ꯍꯤꯡꯆꯥꯕ ꯗꯤꯃꯟꯕꯨ ꯇꯥꯜꯂꯤꯕꯅꯤ ꯅꯨꯃꯤꯠꯄꯨ ꯎꯝꯈꯤꯕꯒꯤ꯫ ꯁꯨꯃꯥꯏꯅ ꯇꯧꯗꯅ ꯉꯁꯤ ꯐꯥꯎꯕꯗ ꯁꯥꯎꯠ ꯑꯃꯦꯔꯤꯀꯥ ꯑꯃꯗꯤ ꯑꯦꯁꯤꯌꯥꯒꯤ ꯃꯐꯝ ꯀꯌꯥ ꯑꯃ ꯂꯩꯔꯤ꯫ ꯏꯀ꯭ꯂꯤꯞꯁꯀꯤ ꯃꯇꯝꯗ ꯆꯐꯨ ꯊꯤꯟꯕ, ꯄꯨꯈꯝꯅꯆꯤꯡꯕ ꯄ꯭ꯂꯦꯠꯁꯤꯡ ꯊꯤꯟꯕ, ꯇꯦꯟ ꯀꯥꯞꯄꯅꯆꯤꯡꯕ ꯇꯧꯕ ꯀꯌꯥ ꯑꯃ ꯂꯩꯔꯤ꯫ ꯃꯔꯝꯗꯤ ꯃꯈꯣꯏꯅ ꯊꯥꯖꯩ ꯁꯣꯂꯔ ꯏꯀ꯭ꯂꯤꯞꯁ ꯊꯣꯛꯍꯜꯂꯤꯕ ꯃꯣꯟꯁꯇꯔ ꯑꯗꯨ ꯁꯨꯃꯥꯏꯅ ꯇꯧꯔꯒꯗꯤ ꯐꯅꯤ, ꯆꯠꯈꯤꯅꯤꯅ꯫ ꯑꯗꯨ ꯌꯥꯝꯅ ꯉꯛꯅꯤꯡꯉꯥꯏ ꯑꯣꯏꯔꯤꯕ ꯋꯥꯐꯝꯗꯤ ꯉꯁꯤꯗꯒꯤ ꯆꯍꯤ ꯂꯤꯁꯤꯡ ꯀꯌꯥꯒꯤ ꯃꯃꯥꯡꯗ ꯑꯥꯔꯌꯚꯠꯇꯅ ꯑꯦꯛꯁꯄ꯭ꯂꯦꯟ ꯇꯧꯔꯝꯃꯤ, ꯒꯨꯔꯨ ꯅꯥꯅꯛꯅꯁꯨ ꯑꯦꯛꯁꯄ꯭ꯂꯦꯟ ꯇꯧꯔꯝꯃꯤ꯫ ꯑꯗꯨꯒꯤ ꯃꯇꯨꯡꯗ ꯅꯥꯁꯥꯅ ꯑꯃꯨꯛ ꯃꯤꯑꯣꯏꯕꯕꯨ ꯊꯥ ꯂꯩꯕꯥꯛꯇ ꯐꯥꯎꯕ ꯄꯨꯗꯨꯅ ꯆꯠꯈ꯭ꯔꯦ꯫ ꯑꯗꯨꯕꯨ ꯉꯁꯤ 2022 ꯌꯧꯔꯁꯤ ꯐꯥꯎꯕꯗ ꯃꯤ ꯈꯔ ꯑꯃꯗꯤ ꯑꯁꯤꯒꯨꯝꯕ ꯁꯨꯄꯔꯁꯇꯤꯁꯟ, ꯂꯥꯟꯅ ꯊꯥꯖꯕ ꯀꯌꯥ ꯑꯃ ꯂꯩꯔꯤ꯫ ꯈꯨꯗꯝ ꯑꯣꯏꯅ, ꯏꯀ꯭ꯂꯤꯞꯁ ꯊꯣꯛꯂꯤꯉꯩꯗ ꯌꯨꯝꯗꯒꯤ ꯃꯄꯥꯟ ꯊꯣꯛꯀꯅꯨ, ꯁ꯭ꯄꯦꯁꯤꯌꯦꯜꯂꯤ ꯄ꯭ꯔꯦꯒꯅꯦꯟ ꯋꯨꯃꯦꯟꯁꯤꯡꯒꯤ ꯑꯣꯏꯅ, ꯃꯔꯝꯗꯤ ꯅꯨꯃꯤꯠꯇꯒꯤ ꯌꯥꯝꯅ ꯍꯥꯔꯝꯐꯨꯜ ꯑꯣꯏꯕ ꯔꯦꯗꯤꯌꯦꯁꯟ ꯊꯥꯗꯣꯔꯛꯏ ꯀꯥꯏꯅ ꯍꯦꯛ ꯍꯥꯏꯅꯕ ꯃꯇꯝꯗꯨꯗ ꯌꯥꯝꯅ ꯁ꯭ꯄꯦꯁꯤꯌꯦꯜ ꯑꯣꯏꯕ, ꯍꯛꯆꯥꯡ ꯁꯣꯛꯅꯤꯡꯉꯥꯏ ꯑꯣꯏꯕ ꯔꯦꯗꯤꯌꯦꯁꯟ꯫ ꯑꯗꯨꯕꯨ ꯑꯗꯣꯝꯁꯨ ꯂꯣꯖꯤꯛ ꯈꯔ ꯑꯦꯄ꯭ꯂꯥꯏ ꯇꯧꯔꯒ ꯌꯦꯡꯕꯤꯌꯨ꯫ ꯃꯁꯤꯗ ꯎꯔꯤꯕꯁꯤ ꯄ꯭ꯂꯥꯅꯦꯇꯔꯤ ꯕꯣꯗꯤ ꯃꯈꯣꯏꯒꯤ ꯑꯣꯔꯕꯤꯠꯀꯤꯅꯤ꯫ ꯃꯈꯣꯏꯒꯤ ꯈꯣꯡꯆꯠꯁꯤ ꯂꯦꯞꯄ ꯅꯠꯇꯦ꯫ ꯊꯥꯅ ꯄ꯭ꯔꯤꯊꯤꯕꯤꯒꯤ ꯃꯃꯥꯡꯗ ꯂꯨꯝꯁꯤꯜꯂꯛꯑꯦꯅ ꯅꯨꯃꯤꯠꯅ ꯃꯥꯒꯤ ꯇꯣꯉꯥꯟꯕ ꯍꯥꯟꯅ ꯊꯥꯗꯣꯛꯇꯕ ꯍꯥꯔꯝꯐꯨꯜ ꯔꯦꯗꯤꯌꯦꯁꯟ ꯑꯃ ꯊꯥꯗꯣꯔꯛꯀꯗ꯭ꯔꯥ? ꯇꯁꯦꯡꯅ ꯍꯥꯏꯔꯕꯗ ꯅꯨꯃꯤꯠꯇ ꯃꯁꯤꯅ ꯀꯩꯝꯇ ꯑꯍꯣꯡꯕ ꯂꯩꯇꯦ꯫ ꯅꯨꯃꯤꯠꯁꯤ ꯃꯤꯑꯣꯏꯕ ꯅꯠꯇꯦ꯫ ꯉꯁꯤꯗꯤ ꯊꯥꯅ ꯄ꯭ꯔꯤꯊꯤꯕꯤ ꯏꯕꯥꯅꯤꯒꯤ ꯃꯔꯛꯁꯤꯗ ꯂꯦꯞꯁꯤꯜꯂꯛꯑꯦ, ꯑꯗꯨꯅ ꯈꯪꯒꯅꯤ ꯉꯁꯤꯗꯤ ꯑꯅꯧꯕ ꯁ꯭ꯄꯦꯁꯦꯜ ꯔꯦꯗꯤꯌꯦꯁꯟ ꯑꯃ ꯊꯥꯗꯣꯛꯑꯒꯦ ꯀꯥꯏꯅ ꯇꯧꯔꯛꯀꯗꯕ ꯅꯠꯇꯦꯕ꯫ ꯁꯤꯒ ꯆꯞ ꯃꯥꯟꯅꯩ ꯑꯇꯩ ꯑꯟꯙꯕꯤꯁ꯭ꯋꯥꯁꯁꯤꯡꯁꯨ꯫ ꯆꯥꯕ ꯊꯛꯄ ꯐꯠꯇꯦ ꯏꯀ꯭ꯂꯤꯞꯁꯀꯤ ꯃꯇꯝꯗ, ꯊꯨꯅ ꯄꯨꯝꯃꯤꯒ ꯍꯥꯏꯅꯕ, ꯑꯗꯨꯕꯨ ꯃꯁꯤ ꯑꯔꯥꯟꯕꯅꯤ, ꯋꯥꯊꯤꯅꯤ꯫ ꯑꯗꯨꯒ ꯑꯃꯨꯛ ꯀꯅꯥꯒꯨꯝꯕ ꯈꯔꯅ ꯑꯃꯨꯛ ꯑꯅꯧꯕ ꯊꯕꯛ ꯊꯧꯔꯝ ꯇꯧꯕ ꯍꯧꯒꯅꯨꯒ ꯍꯥꯏꯅꯕ꯫ It doesn't make any sense. ꯀꯩꯗꯕꯨ ꯃꯔꯤ ꯂꯩꯅꯐꯝ ꯊꯣꯛꯄꯒꯦ? ꯃꯌꯥꯝꯁꯨ ꯑꯃꯨꯛꯇꯪ ꯈꯜꯂꯒ ꯌꯦꯡꯕꯤꯌꯨ꯫ ꯁꯤ ꯅꯠꯇꯕ ꯑꯇꯣꯞꯄ ꯑꯦꯗꯚꯥꯏꯁ ꯑꯃꯁꯨ ꯍꯥꯏꯅꯩ, ꯃꯗꯨꯗꯤ ꯁꯣꯂꯔ ꯏꯀ꯭ꯂꯤꯞꯁ ꯊꯣꯛꯂꯤꯉꯩ ꯃꯇꯝꯗ ꯅꯨꯃꯤꯠꯇ ꯑꯣꯟꯁꯤꯜꯂꯒ ꯌꯦꯡꯂꯨꯅꯨꯅ꯫ ꯁꯤꯃꯗꯤ ꯑꯩꯒꯤ ꯋꯥꯈꯜꯗꯁꯨ ꯆꯨꯝꯕ꯭ꯔꯥꯅ ꯈꯜꯂꯤ꯫ ꯃꯁꯤꯒꯤ ꯃꯔꯝꯗ ꯁꯥꯏꯟꯇꯤꯐꯤꯛ ꯔꯤꯖꯟ ꯑꯃ ꯂꯩꯔꯤ꯫ ꯈꯨꯗꯝ ꯑꯣꯏꯅ, ꯃꯌꯥꯝꯁꯨ ꯇꯧꯕꯤꯔꯝꯒꯅꯤ, ꯁ꯭ꯀꯨꯜꯗ ꯇꯧꯕ ꯑꯦꯛꯁꯄꯦꯔꯤꯃꯦꯟ ꯑꯃ, ꯂꯦꯟꯁ ꯁꯨꯖꯝꯅꯤ ꯀꯥꯏꯅ ꯍꯥꯏꯅꯕ ꯄꯣꯠ ꯆꯥꯎꯊꯣꯛꯅ ꯎꯕ ꯂꯦꯟꯁ ꯇꯧꯔꯒ ꯅꯨꯡꯁꯥ ꯃꯉꯥꯜꯗ ꯊꯝꯃꯒ ꯑꯗꯨꯒꯤ ꯃꯄꯥꯗ ꯆꯦ ꯊꯝꯕꯗ ꯁꯟꯒꯤ ꯔꯦꯗꯤꯌꯦꯁꯟꯗꯨꯅ ꯀꯟꯚꯔꯁ ꯇꯧꯔꯛꯇꯨꯅ ꯉꯥꯏꯍꯥꯛ ꯂꯩꯔꯒ ꯆꯦꯗꯣ ꯃꯩ ꯆꯥꯛꯂꯛꯄ꯫ ꯁꯨꯃꯥꯏꯅ ꯇꯧꯗꯅ ꯑꯩꯈꯣꯏꯒꯤ ꯃꯤꯠꯁꯤꯁꯨ ꯑꯁꯤꯒꯨꯝꯕ ꯂꯦꯟꯁ ꯑꯃ ꯌꯥꯎꯔꯤ꯫ ꯑꯗꯨꯅ ꯑꯩꯈꯣꯏꯅ ꯅꯨꯃꯤꯠꯇ ꯗꯥꯏꯔꯦꯛꯂꯤ ꯑꯩꯈꯣꯏꯒꯤ ꯅꯦꯀꯦꯗ ꯑꯥꯏꯁꯤꯅ ꯌꯦꯡꯕ ꯃꯇꯝꯗ ꯑꯜꯇ꯭ꯔꯥ ꯚꯥꯏꯑꯣꯂꯦꯠ ꯔꯦ ꯑꯁꯤ ꯑꯩꯈꯣꯏꯒꯤ ꯃꯤꯠꯇ ꯇꯥꯁꯟꯗꯨꯅ ꯃꯗꯨꯕꯨ ꯀꯟꯚꯔꯁ ꯇꯧꯗꯨꯅ ꯑꯩꯈꯣꯏꯒꯤ ꯃꯤꯠꯇ ꯌꯥꯎꯔꯤꯕ ꯔꯦꯇꯤꯅꯥ ꯑꯁꯤ ꯁꯤ ꯗꯦꯃꯦꯖ ꯑꯣꯏꯍꯟꯕ ꯌꯥꯏ꯫ ꯃꯁꯤꯕꯨ ꯁꯣꯂꯔ ꯔꯦꯇꯤꯅꯣꯄꯦꯊꯤ ꯀꯧꯏ꯫ ꯑꯗꯨꯅ ꯃꯁꯤꯒꯤ ꯂꯣꯖꯤꯛ, ꯁꯣꯂꯔ ꯏꯀ꯭ꯂꯤꯞꯁꯄꯨ ꯀꯩꯗꯧꯅꯨꯡꯗ ꯑꯩꯈꯣꯏꯒꯤ ꯅꯦꯀꯦꯗ ꯑꯥꯏꯁꯅ ꯌꯦꯡꯂꯣꯏꯗꯕꯅꯤ ꯍꯥꯏꯕꯁꯤ ꯃꯇꯝ ꯄꯨꯝꯅꯃꯛꯇ ꯑꯦꯄ꯭ꯂꯤꯀꯦꯕꯜ ꯑꯣꯏ, ꯏꯀ꯭ꯂꯤꯞꯁ ꯈꯛꯀꯤ ꯅꯠꯇꯅ꯫ ꯅꯨꯃꯤꯠꯇ ꯀꯩꯗꯧꯅꯨꯡꯗ ꯑꯩꯈꯣꯏꯒꯤ ꯅꯦꯀꯦꯗ ꯑꯥꯏꯁꯅ ꯃꯤꯠꯇ ꯄ꯭ꯔꯣꯇꯦꯛꯁꯟ ꯑꯃꯠꯇ ꯌꯥꯎꯗꯅ ꯌꯦꯡꯂꯣꯏꯗꯕꯅꯤ꯫ ꯑꯗꯨꯕꯨ ꯑꯁꯤꯒꯨꯝꯕ ꯁ꯭ꯄꯦꯁꯦꯜ ꯑꯦꯗꯚꯥꯏꯖꯔꯤ ꯑꯁꯤ ꯏꯀ꯭ꯂꯤꯞꯁꯀꯤ ꯃꯇꯝ ꯈꯛꯇꯗ ꯇꯥꯕ ꯊꯦꯡꯅꯩ, ꯃꯔꯝꯗꯤ ꯅꯣꯔꯃꯦꯜꯂꯤ ꯀꯅꯥ ꯑꯃꯠꯇꯅ ꯅꯨꯃꯤꯠꯇ ꯊꯑꯣꯏꯅ ꯑꯣꯟꯁꯤꯜꯂꯒ ꯌꯦꯡꯅꯗꯦ꯫ ꯁꯣꯂꯔ ꯏꯀ꯭ꯂꯤꯞꯁ ꯇꯥꯡꯅ ꯊꯣꯛꯄ ꯑꯆꯧꯕ ꯏꯚꯦꯟ ꯑꯃ ꯑꯣꯏꯕꯅꯤꯅ ꯃꯤ ꯈꯨꯗꯤꯡꯃꯛꯅ ꯅꯨꯃꯤꯠꯇ ꯌꯦꯡꯕ ꯄꯥꯝꯅꯩ꯫ ꯑꯗꯨꯅ ꯃꯁꯤꯒꯤ ꯁꯦꯐ ꯋꯦ ꯈꯔ ꯂꯩꯔꯤ ꯁꯣꯂꯔ ꯏꯀ꯭ꯂꯤꯞꯁꯄꯨ ꯌꯦꯡꯅꯕ꯫ ꯑꯍꯥꯟꯕꯗ ꯁꯣꯂꯔ ꯐꯤꯜꯇꯔ ꯁꯤꯖꯤꯟꯅꯔꯒ ꯌꯦꯡꯕ ꯌꯥꯏ꯫ ꯃꯁꯤ ꯏꯀ꯭ꯂꯤꯞꯁ ꯒ꯭ꯂꯥꯁꯦꯁ ꯍꯥꯏꯅ ꯈꯪꯅꯩ꯫ ꯁꯣꯂꯔ ꯏꯀ꯭ꯂꯤꯞꯁꯀꯤꯗꯃꯛꯇ ꯁꯥꯕ ꯒ꯭ꯂꯥꯁ ꯃꯈꯜꯁꯤꯡꯅꯤ꯫ ꯏꯟꯇꯔꯅꯦꯁꯅꯦꯜ ꯁꯦꯐꯇꯤ ꯁ꯭ꯇꯦꯟꯗꯔꯗ ꯑꯣꯏꯕ ꯁꯤꯖꯤꯟꯅꯕꯤꯌꯨ꯫ ꯑꯅꯤꯁꯨꯕꯗ ꯑꯗꯣꯝ ꯇꯦꯂꯦꯁꯀꯣꯞ ꯁꯤꯖꯤꯟꯅꯔꯒ ꯌꯦꯡꯕ ꯌꯥꯏ, ꯃꯗꯨꯗ ꯁꯣꯂꯔ ꯐꯤꯜꯇꯔ ꯌꯥꯎꯕ ꯑꯣꯏꯒꯗꯕꯅꯤ꯫ ꯑꯍꯨꯝꯁꯨꯕꯗꯅ ꯑꯃꯨꯛ ꯑꯦꯛꯁꯄꯔꯠꯁꯤꯡꯒꯤ ꯁꯖꯦꯁꯟꯒꯤ ꯃꯇꯨꯡ ꯏꯟꯅ ꯋꯦꯜꯗꯔꯤꯡ, ꯌꯣꯠ ꯁꯧꯕꯗ ꯁꯤꯖꯤꯟꯅꯕ ꯒ꯭ꯂꯥꯁ, ꯃꯥꯒꯤ ꯁꯦꯞ ꯑꯋꯥꯡꯕ 12 ꯅꯠꯇ꯭ꯔꯒꯅ ꯃꯁꯤꯗꯒꯤ ꯃꯊꯛꯀꯤ ꯒ꯭ꯂꯥꯁꯦꯁꯁꯤꯡ ꯁꯤꯖꯤꯟꯅꯕꯤꯔꯒ ꯌꯦꯡꯕꯤꯕ ꯌꯥꯏ꯫ ꯍꯟꯗꯛꯀꯤ ꯑꯣꯛꯇꯣꯕꯔ 25ꯇ ꯊꯣꯛꯈꯤꯕ ꯁꯣꯂꯔ ꯏꯀ꯭ꯂꯤꯞꯁꯇꯨꯗꯤ ꯄꯥꯔꯁꯤꯌꯦꯜ ꯑꯣꯏꯈꯤ, ꯐꯨꯜ ꯑꯣꯏꯈꯤꯗꯦ꯫ ꯑꯗꯨꯅ ꯈꯪꯍꯧꯗꯕ ꯃꯌꯥꯝ ꯑꯃꯁꯨ ꯌꯥꯎꯕꯤꯔꯝꯒꯅꯤ꯫ ꯂꯣꯏꯅꯅ ꯑꯁꯤꯒꯨꯝꯕ ꯁꯨꯄꯔꯁꯇꯤꯁꯟ, ꯑꯟꯙꯕꯤꯁ꯭ꯋꯥꯁꯁꯤꯕꯨ ꯊꯥꯖꯕꯤꯒꯅꯨ꯫ ꯂꯣꯏꯅꯅ ꯑꯗꯣꯝꯒꯤ ꯐꯦꯃꯤꯂꯤ ꯅꯠꯇ꯭ꯔꯒꯅ ꯐ꯭ꯔꯦꯟ ꯁꯔꯀꯜꯗ ꯑꯁꯤꯒꯨꯝꯕꯁꯤꯕꯨ ꯊꯥꯖꯕ ꯂꯩꯔꯒꯗꯤ ꯚꯤꯗꯤꯑꯣ ꯑꯁꯤꯕꯨ ꯁꯤꯌꯥꯔ ꯇꯧꯕꯤꯌꯨ, ꯃꯔꯝꯗꯤ ꯃꯈꯣꯏꯁꯨ ꯃꯇꯨꯡꯗ ꯂꯣꯖꯤꯛꯁꯤꯡꯁꯤ ꯁꯤꯖꯤꯟꯅꯗꯨꯅ ꯈꯪꯍꯧꯅꯕꯒꯤꯗꯃꯛ꯫ ꯃꯇꯥꯡꯁꯤꯗ ꯚꯤꯗꯤꯑꯣ ꯑꯁꯤ ꯂꯣꯏꯁꯤꯟꯖꯒꯦ꯫ ꯄꯦꯖ ꯑꯃꯗꯤ ꯆꯦꯅꯦꯜ ꯑꯁꯤꯕꯨ ꯐꯣꯂꯣ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ ꯃꯇꯨꯡꯗꯁꯨ ꯏꯟꯐꯣꯔꯃꯦꯇꯤꯞ ꯇꯣꯄꯤꯛ ꯀꯌꯥ ꯑꯃ ꯄꯨꯔꯒ ꯂꯥꯛꯆꯒꯦ꯫ ꯄꯨꯝꯅꯃꯛꯄꯨ ꯇꯥꯁꯤ ꯈꯪꯁꯤꯒꯤ ꯃꯥꯏꯀꯩꯗꯒꯤ ꯑꯃꯨꯛꯀ ꯍꯟꯅ ꯏꯀꯥꯏ ꯈꯨꯝꯅꯕ ꯎꯠꯆꯔꯤ꯫